ꯍꯣꯏꯖꯦ, ꯉꯔꯥꯡꯒꯤ ꯅꯪꯅ ꯂꯥꯏ ꯄꯨꯕꯒꯤ ꯋꯥꯔꯤ ꯅꯃꯥꯟꯅꯕꯩꯗꯣ ꯑꯝꯇ ꯂꯤꯔꯣ꯫ ꯁꯨꯃꯥꯏꯅ ꯑꯩꯒ ꯃꯥꯈꯣꯏꯒ ꯂꯥꯏ ꯑꯩꯈꯣꯏꯅ ꯄꯨꯔꯦꯕ꯫ ꯄꯨꯕꯁꯤꯗ ꯀꯃꯥꯏꯅ ꯇꯧꯒꯦꯗ, ꯍꯧꯖꯤꯛꯀꯤ ꯑꯉꯥꯡꯁꯦ ꯈꯔ ꯏꯀꯥꯏꯕ, ꯈꯔ ꯑꯩꯈꯣꯏꯒꯤ ꯊꯤꯒꯟꯕ ꯍꯥꯏꯇꯥꯔꯦ꯫ ꯃꯥꯁꯦ ꯈꯔ ꯏꯀꯥꯏꯕ, ꯈꯔ ꯊꯤꯒꯜꯂꯤ, ꯑꯩꯈꯣꯏꯒꯤ ꯃꯄꯥꯟ ꯈꯔ ꯊꯣꯛꯀꯟꯗꯦꯕ꯫ ꯑꯗ ꯀꯃꯥꯏꯅ ꯇꯧꯒꯦꯗ, ꯍꯣꯔꯦꯟ ꯑꯩꯈꯣꯏꯁꯦ ꯁꯣꯏꯗꯅ ꯑꯩꯈꯣꯏꯒꯤ ꯀꯧꯊꯣꯔꯛꯀꯅꯤ ꯑꯩꯈꯣꯏꯒꯤ ꯃꯥꯏꯕꯤꯅ꯫ ꯑꯗꯨꯗ ꯑꯩ ꯀꯩꯒꯨꯝꯕ ꯅꯪꯒ ꯑꯩꯒꯁꯨ ꯑꯩꯈꯣꯏꯒꯤ ꯂꯦꯞꯄꯤꯕꯅꯤ꯫ ꯑꯗꯣ ꯀꯩꯒꯨꯝꯕ ꯅꯪꯅ ꯍꯣꯔꯦꯟ ꯑꯩꯈꯣꯏꯒꯤ ꯃꯥꯏꯕꯤꯅ ꯅꯪꯅ ꯑꯌꯨꯛ ꯉꯟꯇꯥ ꯌꯦꯟꯗꯥ ꯑꯉꯟꯕꯗ ꯍꯧꯒꯠꯂꯒ ꯅꯪꯅ ꯈꯣꯏ ꯆꯣꯞꯄ ꯆꯠꯈꯤꯕꯗꯨꯗꯤ ꯀꯔꯤ ꯉꯥ ꯐꯥꯔꯛꯏ ꯍꯥꯏꯗꯤ, ꯉꯥꯅꯣꯏ ꯊꯥ ꯊꯥ ꯂꯥꯎꯕ ꯑꯃ ꯐꯥꯔꯛꯏ꯫ ꯀꯌꯥꯝ ꯆꯥꯎꯏ? ꯁ꯭ꯋꯥꯏꯃꯨꯛ ꯆꯥꯎꯏ ꯍꯥꯏꯌꯨ꯫ ꯀꯌꯥꯝ ꯁꯥꯡꯉꯤ? ꯁ꯭ꯋꯥꯏꯃꯨꯛ ꯁꯥꯡꯉꯤ ꯍꯥꯏꯌꯨꯀꯣ꯫ ꯍꯣꯏ ꯑꯅ ꯈꯣꯏꯖꯤꯟꯈꯔꯦꯅꯦ꯫ ꯑꯗꯨꯒ ꯅꯪꯅ ꯑꯌꯨꯛ ꯉꯟꯇꯥ ꯌꯦꯟꯗꯥ ꯑꯉꯟꯕꯗ ꯍꯧꯒꯠꯂꯒ ꯅꯪꯅ ꯈꯣꯏ ꯆꯣꯞꯄꯕꯗꯤ ꯀꯔꯤ ꯉꯥ ꯐꯥꯔꯛꯏ? ꯑꯗꯨ ꯍꯥꯏ ꯀꯥꯟꯗ, "ꯑꯩꯔꯣ?" ꯍꯥꯏꯔꯛꯄ ꯍꯥꯏꯇꯥꯔꯦ ꯃꯥꯁꯦ ꯑꯍꯥꯟꯕꯗ꯫ "ꯑꯥꯎ, ꯃꯥꯅꯦ" ꯍꯥꯏꯔꯣ꯫ ꯑꯗꯨꯒ ꯑꯗꯨꯗ ꯑꯗꯨꯒꯅꯦ, ꯇꯨ, ꯉꯥꯃꯨ꯫ ꯃꯗꯨꯗ, ꯑꯣꯍꯣ! ꯑꯣ, ꯑꯗꯨꯗꯤ ꯁꯣꯏꯔꯦ ꯅꯪꯒꯤꯗꯣ꯫ ꯉꯥꯅꯣꯏ ꯍꯥꯏꯒꯗꯕꯅꯤꯀꯣ ꯍꯥꯏꯔꯛꯄ ꯇꯥꯔꯦ꯫ ꯑꯗꯨꯗꯤ ꯑꯃꯨꯛ ꯖꯒꯣꯏ ꯁꯥꯎꯅ ꯑꯃꯨꯛ ꯊꯥꯔꯦꯀꯣ꯫ ꯃꯤ ꯁꯨꯃꯥꯏꯅ ꯑꯃꯨꯛ ꯆꯠꯄꯗ ꯃꯤ ꯁꯨꯃꯥꯏꯅ ꯇꯧꯔꯒ ꯁꯥꯎꯀꯣ ꯍꯥꯏꯔꯒ꯫ ꯁꯤꯁꯦ ꯀꯥꯏꯗ ꯑꯃꯨꯛ ꯇꯧꯕꯤꯅꯤ ꯇꯨ ꯏꯕꯣ꯫ ꯁꯤꯁꯦ ꯆꯩ